ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥꯋꯥꯔꯤ ꯑꯃ ꯑꯃꯨꯛ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯑꯊꯧꯕ ꯃꯤꯇꯩ꯫ ꯑꯗꯨꯉꯩ ꯃꯇꯝ ꯑꯃꯗꯗꯤ ꯅꯨꯄꯥ ꯅꯨꯄꯤ ꯂꯧꯅ ꯂꯩꯅꯕ ꯑꯁꯤ ꯅꯤꯄꯥ ꯃꯌꯨꯝꯒꯤ ꯑꯍꯜ ꯂꯃꯟꯁꯤꯡꯅ ꯅꯨꯄꯤ ꯃꯌꯨꯝꯗ ꯃꯥꯡꯒꯣꯜ ꯀꯥꯅꯔꯝꯃꯤ꯫ ꯑꯄꯥꯝꯕ ꯅꯨꯄꯤ ꯍꯥꯏꯕ ꯆꯠꯅꯔꯝꯃꯤ꯫ ꯑꯗꯨꯕꯨ ꯃꯇꯝꯗꯨꯗ ꯈꯨꯡꯒꯪ ꯑꯃꯈꯛꯁꯨ ꯂꯩꯔꯝꯃꯤ꯫ ꯈꯨꯡꯒꯪ ꯑꯗꯨꯗꯁꯨ ꯑꯄꯥꯝꯕ ꯅꯨꯄꯤ, ꯅꯨꯡꯁꯤꯅꯕ ꯅꯨꯄꯤ ꯍꯥꯏꯕ ꯆꯠꯄ, ꯃꯥꯡꯒꯣꯜ ꯀꯥꯅꯕꯒꯤ ꯆꯠꯅꯕꯤ ꯑꯁꯤ ꯈꯨꯡꯒꯪ ꯑꯗꯨꯗꯅ ꯈꯔ ꯍꯦꯟꯅ ꯆꯠꯅꯕꯤ ꯑꯣꯏꯔꯝꯃꯤ꯫ ꯃꯔꯝ ꯑꯁꯤꯅ ꯈꯨꯜ ꯑꯗꯨꯗ ꯅꯨꯄꯤ ꯆꯦꯟꯕꯒꯤ ꯆꯠꯅꯕꯤ ꯂꯩꯔꯝꯗꯦ, ꯅꯣꯛꯅꯔꯝꯃꯤ꯫ ꯆꯦꯟꯕ ꯆꯣꯡꯕꯒꯤ ꯊꯕꯛ ꯑꯁꯤ ꯍꯦꯛ ꯇꯧꯔꯨꯕꯗ ꯌꯥꯝꯅ ꯂꯦꯝꯗꯕ ꯏꯊꯛ ꯏꯔꯥꯡꯒꯤ ꯌꯨꯝꯕꯥꯜ ꯀꯩꯕꯥꯜꯅꯤ ꯈꯟꯅꯔꯝꯃꯤ꯫ ꯑꯔꯥꯞꯄꯗ ꯂꯩꯕ ꯇꯣꯈꯥꯏꯕ ꯈꯨꯡꯒꯪ ꯑꯃꯗꯅꯤ ꯂꯩꯁꯦꯝꯕ ꯀꯧꯕ ꯅꯤꯄꯥ ꯄꯥꯈꯪ ꯑꯃ ꯈꯨꯜ ꯑꯗꯨꯗ ꯃꯍꯩ ꯃꯁꯤꯡ ꯇꯝꯕꯒꯤ ꯑꯣꯖꯥ ꯑꯣꯏꯅ ꯂꯩꯔꯝꯃꯤ꯫ ꯈꯨꯜ ꯑꯗꯨꯒꯤ ꯃꯤꯑꯣꯏ ꯀꯌꯥ ꯂꯩꯁꯦꯝꯕꯅ ꯃꯍꯩ ꯃꯁꯤꯡ ꯇꯝꯕꯤꯔꯝꯃꯤ꯫ ꯅꯣꯡꯃ ꯂꯩꯁꯦꯝꯕꯅ ꯃꯍꯩ ꯃꯁꯤꯡ ꯇꯝꯕ ꯂꯥꯛꯂꯤꯕ ꯈꯨꯜ ꯑꯗꯨꯒꯤ ꯃꯤꯑꯣꯏꯁꯤꯡꯗ "ꯃꯌꯥꯝꯗ ꯉꯁꯤꯗꯤ ꯋꯥ ꯑꯃꯇ ꯍꯥꯏꯖꯒꯦ꯫ ꯃꯤꯁꯨ ꯅꯣꯡꯃ ꯅꯣꯡꯃꯒꯤ ꯃꯁꯤꯡꯁꯨ ꯍꯦꯟꯒꯠꯂꯛꯂꯤ꯫ ꯑꯗꯨꯒ ꯑꯩꯅ ꯃꯌꯥꯝꯕꯨ ꯃꯇꯝꯁꯦ ꯊꯨꯡꯅꯕ ꯇꯥꯛꯄꯗ ꯃꯇꯝ ꯑꯗꯨꯛꯀꯤ ꯃꯇꯤꯛ ꯆꯪꯕ ꯍꯥꯏꯕꯗꯨ ꯑꯣꯏꯔꯦ꯫ ꯃꯔꯝꯁꯤꯅ ꯍꯧꯖꯤꯛ ꯑꯇꯣꯞꯄ ꯑꯣꯖꯥ ꯑꯃꯗꯤ ꯑꯩꯒꯤ ꯃꯇꯦꯡ ꯄꯥꯡꯗꯕ ꯌꯥꯔꯣꯏꯗꯧꯔꯤ." ꯃꯌꯥꯝ ꯃꯔꯛꯇꯒꯤ ꯍꯅꯨꯕ ꯑꯃꯅ "ꯑꯩꯗꯤ ꯑꯣꯖꯥ ꯅꯨꯄꯤ ꯂꯩꯁꯥꯕꯤ ꯑꯃ ꯄꯥꯝꯃꯤ꯫ ꯃꯥꯅ ꯇꯥꯛꯂꯒ ꯈꯔ ꯄꯨꯛꯅꯤꯡ ꯆꯪꯒꯗꯕ ꯃꯥꯜꯂꯤ." ꯍꯅꯨꯕꯗꯨꯒ ꯐꯝꯃꯤꯟꯅꯔꯝꯕ ꯑꯉꯥꯡ ꯑꯃꯅ "ꯄꯨꯄꯨ, ꯅꯪ ꯍꯣꯔꯦꯟ ꯑꯩꯈꯣꯏ ꯕꯥꯖꯤꯗ ꯍꯥꯏꯗꯣꯛꯀꯦ ꯌꯦꯡꯉꯣ." "ꯍꯩ, ꯅꯄꯥꯁꯨ ꯅꯨꯄꯤ ꯂꯣꯟꯅ ꯀꯣꯏꯔꯤꯗꯨ ꯅꯃꯥꯗ ꯍꯥꯏꯗꯣꯛꯎꯔꯍꯥ?" ꯃꯌꯥꯝꯗꯣ ꯋꯥ ꯂꯥꯎꯅ ꯅꯣꯛꯏ꯫ ꯂꯩꯁꯦꯝꯕꯅ "ꯃꯌꯥꯝ, ꯑꯣꯖꯥꯗꯤ ꯅꯨꯄꯤꯅ ꯐꯩ꯫ ꯃꯔꯝꯗꯤ ꯃꯍꯩ ꯇꯝꯕ ꯂꯥꯛꯄꯤꯔꯤꯕꯁꯤꯡꯒꯤ ꯃꯔꯛꯇ ꯏꯆꯦ ꯏꯆꯜ ꯏꯇꯩꯃ ꯀꯌꯥ ꯌꯥꯎꯕꯤꯔꯤ." ꯅꯍꯥ ꯑꯃꯅ "ꯅꯨꯄꯤ ꯌꯥꯎꯔꯒ ꯀꯩꯗꯧꯔꯒꯦ ꯑꯣꯖꯥ?" ꯃꯤꯌꯥꯏ ꯆꯟꯕꯤ ꯅꯨꯄꯤ ꯑꯃꯅ "ꯏꯕꯨꯡꯉꯣ ꯑꯣꯖꯥ, ꯏꯕꯨꯡꯉꯣꯗꯤ ꯃꯌꯥꯝꯒꯤ ꯑꯣꯖꯥꯅꯤ꯫ ꯏꯕꯨꯡꯉꯣꯅ ꯇꯥꯛꯄꯤ ꯇꯝꯕꯤꯕꯗ ꯅꯆꯦ ꯅꯆꯜ ꯅꯇꯩꯃ ꯍꯥꯏꯕ ꯑꯃ ꯑꯃꯨꯛ ꯀꯔꯤꯒꯤ ꯈꯥꯏꯗꯣꯛꯀꯗꯣꯏꯅꯣꯅꯦ?" ꯈꯔ ꯃꯤꯌꯥꯏ ꯆꯟꯕ ꯅꯤꯄꯥ ꯑꯃꯅ "ꯑꯣꯖꯥ ꯏꯕꯨꯡꯉꯣꯒꯤ ꯋꯥꯈꯜꯂꯣꯟ, ꯃꯥꯅ ꯐꯣꯡꯗꯣꯛꯅꯤꯡꯂꯤꯕ ꯋꯥꯈꯜꯁꯤ ꯏꯕꯦꯝꯃ, ꯅꯤꯄꯥ ꯑꯃꯅ ꯇꯥꯛꯄꯤ ꯇꯝꯕꯤꯔꯤꯅꯤ ꯍꯥꯏꯗꯅꯁꯨ ꯌꯦꯛꯄ ꯏꯕꯗ, ꯍꯥꯏꯗꯤ ꯈꯪꯗꯕ ꯑꯗꯨꯕꯨ ꯃꯃꯨꯠ ꯇꯥꯅ ꯇꯥꯛꯅꯕ ꯍꯣꯠꯅꯕꯗ ꯃꯈꯨꯠ ꯃꯁꯥ ꯊꯦꯡꯕ ꯅꯨꯡꯉꯥꯏꯖꯗꯗꯅ ꯇꯧꯔꯤꯅꯤ ꯑꯣꯖꯥꯅ꯫ ꯃꯗꯨꯒꯤꯅꯤ ꯑꯣꯖꯥ ꯏꯕꯨꯡꯉꯣꯅ ꯑꯣꯖꯥ ꯅꯨꯄꯤ ꯄꯥꯝꯃꯤ ꯍꯥꯏꯔꯤꯕꯁꯦ." ꯃꯌꯥꯝ ꯃꯔꯛꯇꯒꯤ ꯃꯤꯑꯣꯏ ꯑꯃꯅ "ꯄꯨꯛꯆꯦꯜ ꯁꯦꯡꯕ ꯑꯣꯖꯥ ꯏꯕꯨꯡꯉꯣꯅꯤ꯫ ꯃꯥꯅ ꯈꯜꯂꯤꯕ ꯑꯃꯗꯤ ꯍꯥꯏꯅꯤꯡꯂꯤꯕꯁꯦ ꯑꯩꯈꯣꯏꯅ ꯊꯕꯛꯇ ꯑꯣꯏꯅ ꯄꯥꯡꯊꯣꯛꯁꯤ ꯃꯌꯥꯝ ꯀꯔꯤ ꯈꯜꯂꯤꯕꯒꯦ?" ꯃꯌꯥꯝꯗꯣ ꯑꯣꯖꯥ ꯂꯩꯁꯦꯝꯕꯒꯤ ꯋꯥꯈꯜꯂꯣꯟꯗꯣ ꯊꯥꯒꯠꯅꯔꯝꯃꯤ꯫ ꯈꯨꯜ ꯑꯗꯨꯒꯤ ꯂꯨꯆꯤꯡꯕꯁꯤꯡ, ꯏꯃꯥ ꯏꯕꯦꯜꯁꯤꯡ ꯇꯥꯟꯅꯗꯨꯅ ꯑꯣꯖꯥ ꯅꯨꯄꯤ ꯊꯤꯕ ꯍꯧꯔꯝꯃꯤ꯫ ꯑꯗꯨꯕꯨ ꯃꯇꯤꯛ ꯆꯥꯕ ꯑꯣꯖꯥ ꯅꯨꯄꯤꯗꯤ ꯐꯪꯂꯝꯗꯦ꯫ ꯅꯣꯡꯃ ꯈꯨꯜꯒꯤ ꯊꯧꯕꯨ ꯑꯣꯏꯔꯤꯕ ꯐꯥꯏꯔꯦꯟꯖꯥꯎꯅ ꯑꯣꯖꯥ ꯂꯩꯁꯦꯝꯕꯗ "ꯑꯩꯅ ꯑꯣꯖꯥꯕꯨ ꯀꯧꯖꯔꯤꯕꯒꯤ ꯃꯔꯝꯁꯦ ꯃꯇꯤꯛ ꯆꯥꯕ ꯑꯣꯖꯥ ꯅꯨꯄꯤ ꯐꯪꯗꯦꯅꯦ ꯑꯣꯖꯥ." ꯂꯨꯔꯤꯅꯦ ꯑꯗꯨꯗꯤ ꯈꯨꯔꯥ꯫ ꯊꯥꯏꯅ ꯏꯄꯥ ꯏꯄꯨꯁꯤꯡꯅ ꯅꯨꯄꯤꯁꯤꯡꯕꯨ ꯂꯥꯏꯔꯤꯛ ꯇꯝꯍꯟꯕꯒꯤ ꯆꯠꯅꯕꯤ ꯂꯩꯍꯜꯂꯝꯗꯕ, ꯅꯨꯄꯤꯁꯤꯡꯗ ꯑꯊꯤꯡꯕꯒꯤ ꯑꯊꯤꯡꯕ ꯉꯥꯛꯇ, ꯌꯦꯠꯄꯤꯕꯒꯤ ꯌꯦꯠꯄꯤꯕ ꯉꯥꯛꯇꯅ ꯃꯁꯤꯡ ꯌꯥꯝꯕ, ꯃꯁꯤꯒꯨꯝꯕ ꯃꯔꯝ ꯃꯌꯥꯝꯁꯤꯗꯒꯤ ꯉꯁꯤꯒꯤ ꯁꯣꯛꯂꯕ ꯐꯤꯕꯝꯁꯤ ꯌꯧꯔꯛꯂꯤꯕꯅꯤ꯫ ꯂꯥꯏꯔꯤꯛ ꯍꯩꯕ ꯅꯨꯄꯤ ꯂꯩꯇꯕ." "ꯃꯗꯨꯅꯤ ꯏꯕꯨꯡꯉꯣ, ꯑꯩꯁꯨ ꯅꯪꯅ ꯈꯨꯜꯁꯤꯗ ꯂꯥꯛꯄꯒꯤ ꯃꯔꯝ ꯋꯥꯈꯜ ꯇꯥꯕ ꯀꯨꯏꯗ꯭ꯔꯤ꯫ ꯅꯗꯣꯝꯆꯥꯕꯨꯗꯤ ꯁꯦꯝꯕ ꯊꯣꯛꯂꯔꯣꯏ, ꯃꯔꯝꯗꯤ ꯃꯥꯗꯤ ꯃꯄꯥꯝꯒꯤ ꯃꯤꯑꯣꯏꯁꯤꯡꯅ ꯅꯨꯄꯤꯅꯦ ꯍꯥꯏꯗꯅ ꯀꯣꯟꯗ ꯐꯦꯡꯍꯜꯂꯒ ꯊꯝꯕꯤꯔꯛꯄꯅꯤ꯫ ꯁꯟ ꯎꯕ ꯐꯥꯎꯕ ꯁꯟꯁꯦ ꯀꯔꯤꯅꯣ ꯃꯁꯛ ꯈꯪꯗꯦ, ꯍꯥꯏꯗꯤ ꯆꯥꯛꯈꯨꯝꯗꯒꯤ ꯍꯦꯟꯗꯣꯛꯍꯟꯗ꯭ꯔꯕꯅꯤꯅ ꯑꯩꯅ ꯂꯣꯟꯅ ꯃꯣꯏꯒꯤ ꯆꯥꯛꯈꯨꯝꯗꯣ ꯐꯛꯀꯥꯏꯔꯒ ꯆꯦꯜꯂꯛꯂꯤꯕꯅꯤ." "ꯆꯦꯜꯂꯛꯄ ꯍꯥꯏꯔꯒ ꯀꯔꯤꯅꯣꯃ ꯅꯤꯡꯁꯤꯡꯂꯛꯂꯦ꯫ ꯇꯊꯣꯠꯄꯤ, ꯅꯪꯕꯨ ꯇꯥꯕ꯭ꯔꯣ ꯇꯊꯣꯠꯄꯤ?" ꯇꯊꯣꯠꯄꯤꯅ ꯏꯃꯨꯡꯗꯒꯤ ꯍꯥꯏꯔꯛꯂꯝꯃꯤ꯫ "ꯍꯣ ꯃꯄꯥ, ꯅꯪꯒꯤ ꯐꯝꯐꯝ ꯑꯃꯗ ꯂꯩꯔꯒ ꯃꯤ ꯄꯪꯀꯧ ꯀꯧꯕꯗꯣ ꯇꯧꯔꯅꯨ꯫ ꯑꯃꯥꯡꯁꯪꯗ ꯂꯩꯔꯦ ꯃꯤ ꯄꯪꯀꯧ ꯀꯧꯅꯤ, ꯐꯃꯨꯡꯗ ꯂꯩꯔꯦ ꯃꯤ ꯄꯪꯀꯧ ꯀꯧꯅꯤ." ꯐꯥꯏꯔꯦꯟꯖꯥꯎꯅ ꯃꯥꯡꯒꯣꯜꯗꯒꯤ ꯍꯥꯏꯔꯛꯂꯝꯃꯤ꯫ "ꯍꯥꯏ ꯁꯣꯅꯣ ꯆꯨꯕꯤ, ꯁꯟ ꯏꯔꯣꯏ ꯃꯁꯛ ꯈꯪꯗꯕꯤ, ꯃꯤꯅ ꯀꯧꯔꯤꯁꯤ ꯀꯔꯤꯅꯣ ꯀꯔꯥꯅꯤꯗꯤ ꯈꯪꯗꯅ ꯏꯕꯨꯡꯉꯣ ꯂꯩꯁꯦꯝꯕ ꯂꯥꯛꯂꯤꯁꯤ ꯅꯪ ꯃꯈꯣꯟ ꯇꯥꯗ꯭ꯔꯥ ꯍꯥ?" ꯂꯩꯁꯦꯝꯕꯗꯤ ꯅꯣꯛꯂꯤ꯫ ꯇꯊꯣꯠꯄꯤꯅ "ꯅꯪꯁꯨ ꯃꯤ ꯂꯥꯛꯑꯕꯗꯤ ꯐꯖꯅ ꯈꯨꯝꯃꯛꯄ ꯀꯩꯗꯧꯕꯒꯦ ꯍꯥ?" "ꯑꯩꯅ ꯅꯪꯉꯣꯟꯗ ꯀꯧꯕꯅꯤꯀꯣ, ꯈꯨꯝꯕ ꯅꯠꯇꯦ꯫ ꯑꯗꯣ ꯃꯃꯥ, ꯅꯪ ꯃꯄꯥꯜꯗ ꯑꯃꯨꯛꯇ ꯊꯣꯛꯂꯛꯎ." ꯇꯊꯣꯠꯄꯤꯗꯨ ꯁꯥꯎꯔꯒ ꯊꯣꯛꯂꯛꯏ꯫ ꯐꯥꯏꯔꯦꯟꯖꯥꯎꯅ ꯇꯊꯣꯠꯄꯤꯗ "ꯃꯃꯥ, ꯅꯪꯒꯤ ꯅꯄꯥꯝ ꯈꯨꯜꯗꯨꯗꯤ ꯃꯍꯩ ꯃꯁꯤꯡ ꯂꯧꯁꯤꯡ ꯂꯩꯕ ꯃꯤ ꯃꯔꯥꯡ ꯀꯥꯏꯅ ꯂꯩꯕꯗꯥꯏꯅꯦ? ꯀꯔꯤꯅꯣ ꯃꯄꯥ, ꯈꯨꯜꯒꯤ ꯃꯤꯑꯣꯏꯁꯤꯡꯁꯦ ꯑꯩꯒꯤ ꯏꯄꯥꯝꯂꯣꯝꯗ ꯃꯍꯩ ꯇꯝꯕ ꯂꯣꯏꯅ ꯊꯥꯔꯁꯤ ꯍꯥꯏꯔꯣ?" "ꯏꯍꯦ,
ꯑꯩꯁꯨ ꯈꯗꯥꯡ ꯅꯣꯝꯂꯤꯉꯩ ꯋꯥꯁꯦ ꯋꯥꯈꯜ ꯇꯥꯅꯅꯕ ꯑꯃꯨꯛ ꯍꯥꯏꯍꯧꯗ꯭ꯔꯦꯅꯦ ꯑꯉꯥꯎꯕꯤꯅ ꯏꯗꯣꯝꯆꯥꯁꯤꯗ ꯏꯗꯣꯝꯆꯥ ꯈꯨꯔꯥꯒꯤꯁꯦ ꯏꯗꯣꯝꯆꯥꯒꯤ ꯈꯨꯜꯗꯒꯤ ꯑꯣꯖꯥ ꯅꯨꯄꯤꯒ ꯂꯩꯔꯝꯕ ꯌꯥꯏꯌꯦꯅ ꯍꯪꯒꯦ ꯇꯧꯔꯤꯕꯅꯤ 이붕어 ꯅꯪꯅ ꯍꯧꯗꯣꯛꯂꯤ ꯁꯨꯃꯥꯏꯅ ꯍꯦꯛ ꯋꯥꯗꯣ ꯍꯧꯗꯣꯔꯛꯄ ꯌꯥꯏꯗꯅ ꯃꯥꯁꯨ ꯑꯗꯨꯗꯤ ꯅꯠꯇꯦ ꯏꯄꯥꯝ ꯈꯨꯜꯒꯤ ꯋꯥꯕꯨ ꯍꯧꯗꯣꯔꯛꯂꯗꯤ ꯀꯣꯆꯤ ꯑꯃ ꯍꯥꯟꯅꯅꯦ ꯋꯥꯃꯥꯡ ꯍꯦꯛꯇ ꯌꯥꯜꯂꯛꯄ ꯑꯗꯨꯒꯤ ꯃꯃꯥ ꯑꯩꯗꯤ ꯅꯣꯏꯒꯤ ꯏꯅꯥ ꯈꯨꯟꯖꯕ ꯏꯖꯠ ꯂꯩꯖꯕ ꯈꯨꯜꯗꯣ ꯍꯦꯛ ꯅꯤꯡꯁꯤꯡꯕꯒ ꯌꯥꯝ ꯏꯀꯥꯏ ꯈꯨꯝꯅꯅ ꯋꯥꯔꯤꯁꯦ ꯈꯔ ꯀꯣꯏꯊꯣꯛꯅ ꯍꯧꯗꯣꯛꯅꯤꯡꯉꯤꯅꯤ ꯍꯦꯛꯇ ꯏꯖꯠ ꯂꯩꯕꯅꯤꯅ ꯑꯗꯨꯒ ꯅꯪꯁꯨ ꯑꯩꯅ ꯍꯦꯛ ꯂꯧꯕꯗꯒꯤ ꯅꯄꯥꯝꯗ ꯆꯠꯇꯕ ꯆꯍꯤ 40ꯗꯤ ꯁꯨꯔꯝꯂꯅꯤꯅꯦ ꯀꯔꯤ ꯑꯩꯕꯨ ꯏꯄꯥꯝꯗ ꯆꯠꯇꯕ ꯆꯍꯤ 40 ꯁꯨꯔꯦ ꯍꯥꯏꯕ ꯏꯀꯥꯏꯔꯁꯨ ꯏꯀꯥꯏꯅ ꯃꯥꯏꯁꯦ ꯈꯨꯝꯂꯒ ꯆꯥꯛꯀꯧꯕ ꯆꯩꯔꯥꯎꯕꯒꯤ ꯐꯤ ꯊꯤꯟꯕꯗꯤ ꯑꯗꯨꯝ ꯆꯠꯂꯤ ꯀꯩꯅꯣ ꯑꯩꯁꯨ ꯇꯥꯊꯣꯠꯄꯤꯗꯣ ꯃꯥꯡꯒꯣꯜꯒꯤ ꯁꯩꯖꯤꯜꯗ ꯍꯥꯏꯐꯦꯠꯀ ꯌꯦꯡꯈꯠꯂꯒ ꯃꯄꯥ ꯑꯩ ꯏꯄꯥꯝꯗ ꯑꯃꯨꯛꯇꯒ ꯃꯥꯏꯁꯦ ꯈꯨꯝꯂꯒ ꯆꯠꯂꯨꯗꯕ ꯌꯥꯗ꯭ꯔꯦ ꯐꯥꯏꯔꯦꯜꯖꯥꯎꯗꯨ ꯋꯥ ꯉꯥꯡꯗꯦ ꯂꯩꯁꯦꯝꯕꯗ ꯃꯤꯠꯆꯤ ꯈꯠꯆꯤꯜꯂꯒ ꯍꯥꯏꯐꯦꯠ ꯅꯣꯛꯁꯤꯜꯂꯤ ꯂꯩꯁꯦꯝꯕꯗꯤ ꯐꯥꯏꯔꯦꯜꯖꯥꯎꯅ ꯍꯥꯏꯅꯤꯡꯂꯤꯕ ꯋꯥꯗꯣ ꯀꯔꯤꯅꯣ ꯈꯪꯗ꯭ꯔꯤ ꯅꯣꯡꯃ ꯅꯤꯅꯤꯒꯤ ꯃꯇꯨꯡꯅꯤ ꯇꯥꯊꯣꯠꯄꯤꯒꯤ ꯃꯄꯥꯝ ꯈꯨꯜꯗꯒꯤꯅꯤ ꯍꯥꯏꯕ ꯃꯁꯛ ꯃꯇꯧ ꯌꯥꯝꯅ ꯐꯖꯕꯤ ꯏꯪ ꯇꯞꯄꯤ ꯂꯥꯏꯔꯤꯛ ꯍꯩꯕꯤ ꯂꯩꯁꯥꯕꯤ ꯑꯃ ꯇꯥꯊꯣꯠꯄꯤꯅ ꯃꯌꯨꯝꯗ ꯄꯨꯔꯛꯂꯝꯃꯤ ꯐꯥꯏꯔꯦꯜꯖꯥꯎꯗꯣ ꯂꯩꯁꯥꯕꯤ ꯅꯨꯄꯤꯗꯨꯒ ꯂꯩꯁꯦꯝꯕꯒꯤ ꯂꯩꯐꯝꯗ ꯆꯠꯂꯤ 이베마 ꯆꯅꯣ ꯑꯩꯅꯗꯤ ꯅꯅꯦꯗ ꯅꯪꯗꯣ ꯃꯐꯝꯁꯤꯗ ꯀꯧꯔꯛꯎ ꯍꯥꯏꯔꯨꯔꯗꯤ ꯃꯥꯒꯤ ꯉꯥꯡꯅꯕ ꯌꯥꯗꯕꯤ ꯑꯃ ꯂꯩꯔꯤ ꯀꯧꯕ ꯐꯥꯎꯕ ꯆꯨꯝꯅ ꯈꯨꯝꯂꯛꯄ ꯑꯃꯠꯇ ꯌꯥꯎꯗꯦ ꯃꯁꯤꯗ ꯅꯪꯒꯤ ꯋꯥ ꯍꯧꯗꯣꯛꯂꯨꯔꯗꯤ ꯃꯉꯣꯟꯗ ꯄꯥꯈꯣꯜ ꯁꯤꯔꯦ ꯄꯥꯈꯣꯜ ꯊꯥꯔꯦꯅ ꯍꯦꯛꯇ ꯁꯥꯎꯈꯤꯗꯣꯏꯅꯤ ꯐꯅ ꯂꯨꯔꯁꯨ ꯉꯥꯡꯅꯔꯤꯕ ꯋꯥꯗꯣ ꯑꯔꯦꯝꯕ ꯑꯗꯨꯝ ꯇꯥꯔꯗꯕꯅꯤ ꯑꯗꯨꯒꯤ ꯑꯩꯅꯅꯦ ꯅꯅꯦꯗ ꯀꯣꯆꯤ ꯀꯣꯠꯂꯒ ꯅꯣꯏꯒꯤ ꯈꯨꯜꯒꯤ ꯋꯥꯔꯤ ꯍꯧꯗꯣꯛꯂꯒ ꯅꯪꯗꯣ ꯃꯐꯝꯁꯤꯗꯅꯦ ꯎꯍꯜꯂꯛꯂꯤꯕꯅꯤ ꯃꯥꯃ ꯏꯅꯦꯅꯁꯨ ꯃꯥꯃꯅ ꯏꯅꯦꯗ ꯍꯥꯏꯅꯤꯡꯂꯤꯗꯣ ꯈꯪꯕ ꯃꯥꯜꯂꯤ ꯃꯥꯃꯅ ꯏꯅꯦꯒꯤ ꯃꯄꯥꯝꯒꯤ ꯋꯥ ꯍꯧꯗꯣꯛꯂꯤꯗꯣ ꯑꯩꯁꯦ ꯁꯤꯗ ꯀꯧꯔꯛꯑꯣ ꯍꯥꯏꯔꯤꯅꯤ ꯏꯅꯦꯅ ꯑꯩꯉꯣꯟꯗ ꯍꯥꯏꯔꯤꯕ ꯑꯩꯅ ꯑꯣꯖꯥ ꯂꯩꯁꯦꯝꯕꯒ ꯋꯥꯔꯤ ꯁꯥꯕꯗꯨꯗ ꯑꯣꯖꯥ ꯅꯨꯄꯤ ꯑꯃ ꯊꯤꯕꯒꯤ ꯋꯥ ꯇꯥꯟꯅꯕꯅꯤ ꯍꯥꯏꯕ ꯃꯥꯁꯨ ꯈꯪꯂꯝ ꯇꯥꯏ ꯑꯗꯨꯒꯤ ꯅꯅꯦꯅ ꯅꯪ ꯀꯧꯕ ꯍꯦꯛꯇ ꯆꯠꯂꯨꯕꯖꯥꯠꯅꯤ ꯁꯣꯝꯗ ꯇꯥꯊꯣꯠꯄꯤꯗꯣ ꯆꯥꯛ ꯊꯣꯡꯅ ꯏꯁ ꯑꯩꯕꯨ ꯑꯄꯪꯕꯤꯗꯧꯅ ꯑꯣꯖꯥ ꯅꯨꯄꯤ ꯊꯤꯕꯕꯨ ꯅꯕꯨꯡꯒꯤ ꯑꯉꯥꯡ ꯃꯍꯩ ꯍꯩꯕꯤ ꯑꯃ ꯂꯩꯕꯗꯣ ꯀꯧꯔꯛꯑꯣ ꯀꯣꯛ ꯍꯥꯏꯔꯒ ꯌꯥꯕꯗꯣ ꯑꯄꯪꯕꯒ ꯑꯃꯨꯛ ꯁꯤꯔꯗꯅ ꯁꯣꯝꯗ ꯆꯅꯨꯒꯤ ꯌꯨꯝꯗꯅꯤ ꯆꯅꯨꯒꯤ ꯃꯄꯥ ꯃꯣꯏꯔꯥꯡꯅ ꯃꯆꯥꯅꯤꯄꯥ ꯑꯍꯜꯗ ꯁꯅꯥꯇꯣꯝꯕ ꯅꯅꯦ ꯂꯥꯛꯑꯦ ꯍꯥꯏꯕꯗꯥꯏꯅꯦ ꯕꯥꯖꯤ ꯏꯅꯦꯗꯣ ꯑꯩꯈꯣꯏꯒꯤ ꯆꯅꯨ ꯄꯨꯔꯒ ꯆꯠꯈ꯭ꯔꯕꯅꯤ ꯃꯌꯨꯝꯗ ꯃꯥꯗꯤ ꯑꯉꯥꯡꯗꯣ ꯄꯨꯔꯒ ꯀꯩꯗꯧꯕꯒꯤ ꯆꯠꯂꯤꯕ ꯅꯅꯦꯁꯨ ꯍꯧꯖꯤꯛꯇꯤ ꯃꯃꯥꯏ ꯃꯃꯤꯠꯇ ꯈꯨꯝꯗ꯭ꯔꯁꯨ ꯂꯥꯛꯑꯣ ꯍꯥꯏꯌꯨ ꯃꯥꯅ ꯃꯃꯥꯏ ꯃꯃꯤꯠ ꯈꯨꯝꯕꯗꯨꯅ ꯍꯦꯟꯅ ꯏꯀꯥꯏꯔꯦ ꯑꯩꯈꯣꯏ ꯃꯥꯅ ꯅꯤꯄꯥꯗꯨꯗ ꯆꯦꯟꯗꯕꯤ ꯍꯥꯏꯅ ꯁꯤꯡꯅꯔꯒ ꯂꯨꯍꯣꯡꯂꯝꯂꯕꯗꯤ ꯉꯁꯤ ꯃꯤꯌꯥꯝꯅ ꯅꯅꯦꯗ ꯅꯣꯛꯅꯔꯤꯕꯁꯦ ꯅꯣꯛꯅꯔꯝꯂꯣꯏꯗꯕꯅꯤ ꯆꯠꯅꯕꯤ ꯍꯥꯏꯕꯁꯤꯅ ꯑꯩꯈꯣꯏꯁꯦ ꯐꯖꯍꯜꯂꯤꯕꯅꯤ ꯅꯅꯦꯅ ꯉꯥꯎꯕꯒ ꯐꯥꯏꯔꯦꯟꯖꯥꯎꯅ ꯃꯉꯥꯎ ꯊꯤꯕꯒ ꯑꯩꯈꯣꯏꯁꯦ ꯍꯦꯛ ꯌꯣꯜꯂꯤꯗ ꯂꯩꯁꯦꯝꯕꯒꯤ ꯄꯣꯛꯐꯝ ꯌꯨꯝꯗꯅꯤ ꯂꯩꯁꯦꯝꯕꯒꯤ ꯃꯃꯥ ꯊꯥꯔꯣꯅ ꯇꯣꯝꯄꯣꯛꯇ ꯃꯄꯥ ꯅꯆꯥꯅꯨꯄꯥꯗꯨꯕꯨ ꯃꯤꯒꯤ ꯈꯨꯜꯗ ꯑꯗꯨꯝ ꯂꯩꯔꯤꯕꯗꯨꯕꯨ ꯌꯨꯝꯒꯤ ꯐꯤꯕꯝꯁꯤꯒ ꯃꯥꯅ ꯇꯧꯔꯤꯁꯤꯒ ꯃꯃꯥ ꯆꯍꯤ ꯑꯃꯃꯨꯛꯇꯤ ꯂꯩꯖꯁꯅꯨ ꯀꯔꯤꯒꯨꯝꯕ ꯈꯨꯜ ꯑꯗꯨꯅ ꯏꯕꯨꯡꯉꯣꯕꯨ ꯆꯥꯟꯕꯤꯔꯕꯗꯤ ꯃꯥꯒꯤ ꯁꯦꯟꯊꯣꯛ ꯂꯝꯕꯤ ꯑꯆꯧꯕ ꯑꯃ ꯑꯣꯏꯔꯛꯄ ꯌꯥꯔꯤꯕꯅꯤ ꯃꯃꯥ ꯀꯔꯤ ꯑꯐꯕ ꯑꯣꯏꯔꯛꯀꯗꯣꯏꯅꯣ ꯃꯄꯥ ꯂꯦꯝꯅ ꯃꯍꯩ ꯇꯝꯕꯅꯤ ꯃꯤꯑꯣꯏꯕ ꯍꯥꯏꯕꯁꯤꯗꯤ ꯃꯁꯥꯒꯤ ꯑꯣꯏꯖꯅꯥꯝ ꯐꯪꯂꯀꯥꯟ ꯇꯧꯕꯤꯃꯜ ꯀꯥꯎꯕ ꯉꯥꯛꯇꯅꯤ ꯃꯃꯥ ꯃꯁꯤꯗꯤ ꯑꯣꯏꯖꯅꯥꯝꯒꯤ ꯊꯕꯛ ꯌꯥꯔꯣꯏ ꯃꯤ ꯑꯃꯈꯛ ꯂꯧꯁꯤꯡ ꯃꯍꯩ ꯇꯝꯕ ꯅꯠꯇꯦ ꯀꯣꯛ ꯁꯝ ꯂꯥꯏ ꯃꯤꯠ ꯄꯥ ꯅꯥ ꯈꯛ ꯇꯝꯂꯒ ꯂꯣꯏꯁꯤꯟꯕ ꯌꯥꯕ ꯅꯠꯇꯦ ꯃꯍꯩ ꯍꯥꯏꯁꯤꯗꯤ ꯇꯝꯕꯒꯤ ꯂꯣꯏꯕ ꯅꯥꯏꯕꯁꯨ ꯅꯠꯇꯦ ꯃꯍꯩ ꯇꯝꯕ ꯄꯥꯕ ꯏꯕ ꯇꯝꯕ ꯍꯥꯏꯁꯦ ꯀꯔꯤꯒꯨꯝꯕ ꯏꯕꯨꯡꯉꯣꯒꯤ ꯊꯕꯛꯇꯨꯅ ꯃꯤꯌꯥꯝꯗꯨꯅ ꯈꯨꯡꯒꯪꯒꯤ ꯃꯤꯑꯣꯏꯁꯤꯡꯗꯨꯅ ꯊꯧꯖꯥꯟꯕꯤꯔꯕꯗꯤ ꯏꯕꯨꯡꯉꯣꯒꯤ ꯃꯍꯩ ꯂꯣꯏꯁꯪ ꯐꯥꯎꯕ ꯁꯥꯔꯛꯄ ꯌꯥꯕꯒꯤ ꯑꯆꯧꯕ ꯊꯥꯖꯕ ꯂꯩꯔꯤꯕꯅꯤ ꯏꯆꯥꯅꯨꯄꯥꯒꯤ ꯃꯈꯥꯗ ꯃꯤꯑꯣꯏ ꯀꯌా ꯑꯃ ꯂꯩꯔꯛꯄ ꯌꯥꯔꯤꯕꯅꯤ ꯑꯆꯧꯕ ꯊꯕꯛ ꯑꯃ ꯃꯥꯏ ꯄꯥꯛꯍꯟꯒꯦ ꯍꯥꯏꯔꯕꯗꯤ ꯍꯛꯆꯥꯡ ꯃꯇꯝ ꯊꯧꯅꯥ ꯈꯔ ꯍꯥꯟꯅ ꯀꯠꯊꯣꯛꯇꯕ ꯌꯥꯔꯣꯏꯅꯦ ꯃꯃꯥ ꯑꯆꯧꯕ ꯊꯕꯛ ꯑꯃ ꯃꯥꯏ ꯄꯥꯛꯅꯕ ꯇꯧꯕ ꯍꯥꯏꯕꯁꯦ ꯊꯥ ꯑꯃ ꯑꯅꯤ ꯆꯍꯤ ꯑꯃꯗ ꯍꯦꯛꯇ ꯌꯥꯕ ꯅꯠꯇꯦ ꯍꯟꯗꯛ ꯊꯥ ꯂꯣꯏꯔꯛꯄꯁꯤꯗ ꯏꯕꯨꯡꯉꯣꯒꯤ ꯍꯋꯥꯏ ꯆꯦꯡꯋꯥꯏ ꯈꯔ ꯊꯤꯟꯕꯤꯔꯨꯁꯤ ꯃꯁꯛꯁꯨ ꯎꯅꯤꯡꯉꯤ ꯃꯥꯒꯤ ꯂꯩꯐꯝꯗꯣ ꯑꯃꯨꯛꯇꯁꯨ ꯆꯠꯂꯨꯕ ꯅꯠꯇꯦ ꯂꯩꯐꯝ ꯈꯪꯂꯨꯁꯤ ꯃꯇꯝ ꯈꯔ ꯍꯧꯈ꯭ꯔꯦ ꯂꯩꯁꯦꯝꯕꯒ ꯆꯅꯨꯒꯁꯨ ꯃꯁꯛ ꯐꯖꯅ ꯈꯪꯅꯔꯦ ꯑꯋꯥꯠ ꯑꯄꯥ ꯇꯥꯊꯣꯛ ꯇꯥꯁꯤꯟ ꯐꯥꯎꯕ ꯇꯧꯅꯕ ꯍꯧꯔꯦ ꯅꯣꯡꯃ ꯆꯅꯨꯗꯨ ꯂꯩꯁꯦꯝꯕꯒꯤ ꯃꯅꯥꯛꯇ ꯂꯥꯛꯂꯝꯃꯤ ꯆꯅꯨꯅ ꯂꯩꯁꯦꯝꯕꯗ ꯑꯣꯖꯥ ꯉꯁꯤꯗꯤ ꯑꯣꯖꯥꯒ ꯋꯥ ꯑꯃꯗ ꯇꯥꯟꯅꯁꯤꯗꯅ ꯀꯔꯤ ꯋꯥ ꯇꯥꯟꯅꯁꯤꯒꯦ ꯑꯣꯖꯥ ꯑꯁ ꯑꯣꯖꯥ ꯀꯧꯔꯛꯀꯅꯣ ꯑꯣꯖꯥ ꯂꯩꯁꯦꯝꯕ
ꯍꯦ ꯑꯣꯖꯥꯗꯤ ꯑꯣꯖꯥ ꯀꯧꯗꯧꯕꯅꯤ ꯑꯗꯣ ꯀꯔꯤ ꯇꯥꯟꯅꯁꯦꯕ ꯑꯣꯖꯥ ꯑꯩꯈꯣꯏꯒꯤ ꯃꯍꯩ ꯇꯝꯐꯝꯁꯦ ꯂꯝꯍꯥꯡꯗ ꯁꯨꯝ ꯇꯝꯕꯗꯤ ꯌꯥꯔꯣꯏ ꯅꯣꯡ ꯆꯨꯔꯛꯂꯒ ꯐꯔꯛ ꯇꯥꯔꯛꯀꯅꯤ ꯑꯣ ꯑꯗꯨꯒꯤꯗꯤ ꯅꯣꯡ ꯆꯨꯔꯛꯂꯕꯁꯨ ꯈꯨꯜꯒꯤ ꯂꯥꯏ ꯍꯔꯥꯎꯐꯝ ꯁꯪꯂꯩ ꯂꯩꯔꯤꯕꯁꯤꯗꯤ ꯑꯗꯨꯗ ꯇꯝꯕ ꯂꯣꯏꯔꯦ ꯀꯩꯅꯣ ꯑꯁ ꯑꯣꯖꯥꯅꯤꯅ ꯄꯪꯈ꯭ꯔꯦ ꯃꯍꯩ ꯇꯝꯕꯕꯨ ꯁꯨꯃꯥꯏ ꯇꯝꯕ꯭ꯔꯣ ꯃꯍꯩ ꯇꯝꯃꯗꯤ ꯃꯍꯩ ꯂꯣꯏꯁꯪ ꯑꯃ ꯂꯩꯕ ꯃꯊꯧ ꯇꯥꯗ꯭ꯔꯣ ꯑꯣꯖꯥ ꯅꯪ ꯌꯥꯝ ꯄꯪꯉꯤ ꯂꯩꯁꯦꯝꯕꯗꯤ ꯅꯣꯛꯂꯤ ꯂꯩꯁꯦꯝꯕꯅ ꯑꯗꯣ ꯃꯤ ꯌꯥꯝꯃꯀꯥꯟꯗ ꯁꯍꯟꯁꯤ ꯀꯩꯗꯧꯕꯒꯦ ꯑꯣꯖꯥ ꯂꯩꯁꯦꯝꯕ ꯑꯆꯧꯕ ꯊꯕꯛ ꯑꯃ ꯇꯨꯡ ꯀꯣꯏꯅ ꯇꯧꯒꯦ ꯍꯥꯏꯔꯕꯗꯤ ꯍꯧꯖꯤꯛꯇꯒꯤ ꯍꯧꯅ ꯊꯧꯔꯥꯡ ꯌꯥꯠꯀꯗꯕꯅꯤ ꯑꯗꯣ ꯆꯥꯛꯇꯤ ꯊꯣꯡꯉꯕꯣ ꯑꯣꯖꯥꯕꯣ ꯂꯩꯁꯦꯝꯕꯗꯣ ꯏꯄꯥ ꯄꯥꯈꯠꯅ ꯊꯣꯡꯗꯧꯔꯦ ꯀꯩꯅꯣ ꯑꯣꯖꯥ ꯅꯃꯥꯏ ꯁꯨꯛꯇꯣꯛꯂꯤꯗꯨꯅ ꯑꯩꯅ ꯆꯥꯛ ꯍꯪꯕꯁꯤꯗ ꯄꯥꯈꯠꯂꯤꯔꯣ ꯏꯟꯁꯥꯡ ꯑꯍꯥꯎꯕꯒ ꯊꯣꯡꯕ꯭ꯔꯣ ꯅꯠꯇꯦ ꯆꯦꯡ ꯂꯩꯇ꯭ꯔꯦ ꯑꯩꯁꯨ ꯃꯣꯏꯗꯒꯤ ꯆꯦꯡ ꯁꯨꯝ ꯍꯥꯏꯕꯗꯣ ꯏꯀꯥꯏꯗꯅ ꯍꯥꯏꯕ ꯉꯝꯗ꯭ꯔꯦ ꯑꯗꯨꯏꯅꯤ ꯑꯣꯖꯥ ꯀꯔꯤꯅꯣ ꯑꯣꯖꯥ ꯅꯪꯒꯤ ꯊꯥꯒꯤ ꯃꯍꯩ ꯇꯝꯕꯩ ꯁꯦꯜ ꯀꯌꯥ ꯂꯧꯒꯦ ꯃꯣꯏꯗꯒꯤ ꯁꯦꯜ ꯂꯧꯗꯦ ꯆꯅꯨ ꯑꯦ ꯑꯣꯖꯥꯅ ꯁꯦꯜ ꯂꯧꯗ꯭ꯔꯗꯤ ꯃꯣꯏꯅ ꯑꯣꯖꯥꯁꯦ ꯌꯦꯡꯁꯤꯟꯐꯝ ꯊꯣꯛꯇ꯭ꯔꯣ ꯑꯩꯕꯨꯗꯤ ꯏꯅꯦꯅ ꯃꯥꯃꯅ ꯍꯥꯏꯕꯒꯤ ꯃꯇꯨꯡ ꯏꯟꯅ ꯃꯇꯦꯡ ꯄꯥꯡꯕ ꯈꯛꯅꯤ ꯃꯣꯏꯅ ꯆꯦꯡ ꯆꯥꯛꯄꯨꯗꯤ ꯑꯗꯨꯝ ꯄꯤ ꯃꯣꯏꯅ ꯄꯤꯗ꯭ꯔꯀꯥꯟ ꯆꯔꯥ ꯍꯦꯟꯕ ꯑꯗꯨ ꯈꯛꯅꯤ ꯑꯩꯅꯗꯤ ꯆꯦꯡ ꯍꯋꯥꯏ ꯂꯣꯏꯈ꯭ꯔꯦ ꯆꯦꯡ ꯍꯋꯥꯏ ꯄꯤꯔꯛꯑꯣ ꯀꯃꯥꯏ ꯍꯥꯏꯔꯨꯅꯤ ꯍꯥꯏꯕꯁꯨ ꯉꯝꯗꯦ ꯑꯩꯁꯨ ꯃꯤꯅꯤꯅ ꯏꯀꯥꯏꯕ ꯐꯥꯎꯏ ꯑꯣꯖꯥ ꯈꯨꯜꯁꯤꯗ ꯃꯍꯩ ꯃꯁꯤꯡ ꯍꯩꯇ꯭ꯔꯕꯁꯤꯡꯕꯨ ꯃꯍꯩ ꯇꯝꯕꯤꯕꯒꯤ ꯈꯨꯗꯣꯡꯆꯥꯕ ꯂꯧꯔꯒ ꯑꯩꯅ ꯃꯐꯝꯁꯤꯗ ꯇꯧꯅꯤꯡꯕ ꯀꯨꯁꯤ ꯇꯧꯕ ꯄꯥꯝꯗꯦ ꯑꯣꯖꯥ ꯑꯩꯁꯨ ꯋꯥꯅ ꯍꯧꯔꯛꯄꯅꯤꯅ ꯑꯋꯥꯕꯗꯤ ꯈꯥꯡꯕ ꯑꯗꯨꯝ ꯉꯝꯃꯤ ꯈꯨꯔꯥ ꯐꯩꯔꯦꯜ ꯍꯣꯏꯁꯨ ꯀꯩꯁꯨ ꯌꯥꯝ ꯅꯨꯡꯉꯥꯏꯕ ꯏꯃꯨꯡ ꯅꯠꯇꯦ ꯂꯧꯔꯣꯛ ꯊꯥꯁꯨ ꯅꯠꯇꯦ ꯑꯗꯨꯒ ꯑꯩꯒꯤ ꯂꯩꯕꯒꯤ ꯆꯦꯡꯆꯥꯛꯁꯤꯡꯁꯤꯁꯨ ꯃꯍꯩꯔꯣꯏꯁꯤꯡꯒꯤ ꯏꯃꯨꯡ ꯃꯅꯨꯡꯅ ꯂꯩꯇ ꯑꯩꯒꯤ ꯑꯉꯝꯕ ꯄꯤꯕꯤꯔꯛꯄ ꯉꯥꯛꯇꯅꯤ ꯑꯩ ꯂꯥꯏꯔꯕꯒꯤ ꯏ ꯆꯨꯞꯄ ꯇꯜꯂꯤ ꯆꯅꯨꯗꯨ ꯃꯄꯤ ꯇꯥꯔꯛꯏ ꯑꯗꯨꯏꯔꯥ ꯅꯪꯅ ꯃꯤꯔꯥꯡ ꯊꯨꯕ ꯌꯨꯝꯊꯛ ꯍꯣꯕ ꯊꯣꯡ ꯄꯥꯟꯗꯕ ꯌꯨꯝ ꯃꯆꯥꯁꯤꯗ ꯅꯇꯣꯝꯇ ꯂꯩꯔꯤꯁꯦ ꯅꯪꯗꯤ ꯌꯥꯝ ꯉꯝꯃꯦ ꯇꯥ ꯂꯩꯁꯦꯝꯕ ꯍꯣꯏ ꯑꯣꯖꯥ ꯑꯩ ꯈꯔ ꯉꯝꯃꯤ ꯃꯔꯝꯗꯤ ꯃꯤꯒꯤ ꯌꯨꯝꯗ ꯑꯩ ꯑꯃ ꯂꯩꯁꯤꯟꯕ ꯍꯥꯏꯕꯁꯤ ꯏꯃꯨꯡꯗꯨꯗ ꯑꯆꯧꯕ ꯄꯣꯠꯂꯨꯝ ꯑꯃ ꯅꯟꯁꯤꯟꯕꯅꯤ ꯑꯩ ꯑꯃ ꯂꯩꯁꯤꯟꯕ ꯍꯥꯏꯕꯁꯦ ꯏꯃꯨꯡꯗꯨꯒꯤ ꯂꯩꯇꯕ ꯀꯌꯥ ꯎꯔꯛꯀꯅꯤ ꯏꯃꯨꯡꯒꯤ ꯃꯤꯑꯣꯏꯁꯤꯡ ꯑꯩꯉꯣꯟꯗ ꯏꯀꯥꯏꯔꯛꯀꯅꯤ ꯑꯩꯕꯨ ꯌꯨꯝꯗꯨꯗ ꯂꯩꯍꯟꯕꯗ ꯑꯩꯕꯨ ꯆꯔꯥ ꯍꯦꯜꯍꯟꯕꯁꯨ ꯌꯥꯕ ꯅꯠꯇꯦ ꯑꯗꯨꯅ ꯁꯤꯗ ꯏꯇꯣꯝꯇ ꯂꯩꯕꯅꯤ ꯑꯣꯖꯥ ꯆꯅꯨꯗꯣ ꯂꯩꯁꯦꯝꯕꯒꯤ ꯋꯥꯈꯜꯂꯣꯟꯗꯨꯗ ꯑꯄꯥꯝꯕ ꯐꯥꯎꯔꯝꯃꯤ ꯅꯨꯡꯁꯤꯕꯅ ꯄꯤꯛ ꯊꯜꯂꯝꯃꯤ ꯂꯩꯁꯦꯝꯕꯅ ꯂꯩꯔꯤꯕ ꯐꯤꯕꯝ ꯋꯥꯈꯜꯂꯣꯟ ꯑꯃꯗꯤ ꯃꯥꯒꯤ ꯀꯠꯊꯣꯛꯄ ꯊꯃꯣꯏ ꯁꯦꯡꯕꯗꯨꯅ ꯆꯅꯨꯒꯤ ꯋꯥꯈꯜ ꯐꯥꯊꯕ ꯉꯝꯗ ꯂꯩꯁꯦꯝꯕꯗ ꯅꯨꯡꯁꯤ ꯐꯣꯡꯗꯣꯛꯂꯝꯃꯤ ꯂꯩꯁꯦꯝꯕꯁꯨ ꯆꯅꯨꯒꯤ ꯅꯨꯡꯁꯤ ꯋꯥꯈꯜꯗ ꯂꯨꯞꯂꯝꯃꯤ ꯃꯈꯣꯏ ꯑꯅꯤ ꯅꯨꯃꯤꯠ ꯈꯨꯗꯤꯡꯒꯤ ꯂꯣꯏꯅ ꯊꯦꯡꯅꯕꯗꯨꯅ ꯅꯨꯡꯁꯤ ꯃꯔꯤ ꯍꯦꯟꯅ ꯅꯛꯁꯤꯟꯅꯔꯝꯃꯤ ꯅꯣꯡꯃ ꯏꯊꯥ ꯊꯥꯖꯗꯅ ꯆꯅꯨꯗꯣ ꯂꯩꯁꯦꯝꯕꯗ ꯆꯦꯜꯂꯝꯃꯤ ꯂꯩꯁꯦꯝꯕꯅ ꯆꯅꯨ ꯆꯦꯟꯕꯒꯤ ꯄꯥꯎ ꯇꯥꯕꯗ ꯈꯨꯟꯖꯥꯁꯤꯡ ꯑꯗꯨ ꯋꯥꯈꯜ ꯋꯥꯅꯔꯝꯃꯤ ꯃꯔꯝꯗꯤ ꯂꯩꯁꯦꯝꯕꯗꯣ ꯃꯌꯨꯝꯗ ꯍꯟꯈ꯭ꯔꯒꯗ꯭ꯔꯥ ꯈꯟꯕꯗ ꯁꯣꯝꯗ ꯆꯅꯨꯒꯤ ꯃꯄꯥ ꯃꯣꯏꯔꯥꯡꯗꯤ ꯆꯅꯨ ꯆꯦꯟꯕꯒꯤ ꯄꯥꯎ ꯇꯥꯕꯗ ꯃꯩ ꯍꯧꯔꯦ ꯏꯃꯨꯡ ꯂꯥꯟ ꯊꯣꯛꯂꯦ ꯆꯅꯨꯒꯤ ꯃꯄꯥ ꯃꯣꯏꯔꯥꯡꯅ ꯃꯥꯒꯤ ꯅꯨꯄꯤ ꯑꯉꯧꯕꯤꯗ ꯅꯆꯥꯅꯨꯄꯤꯒ ꯃꯅꯦꯒꯗꯣ ꯑꯩꯅ ꯁꯣꯏꯗꯅ ꯍꯥꯠꯀꯅꯤ ꯃꯅꯦ ꯍꯥꯟꯅ ꯍꯥꯠꯂꯒ ꯅꯆꯥꯅꯨꯄꯤ ꯑꯃꯨꯛ ꯍꯥꯠꯀꯅꯤ ꯑꯩꯅ ꯃꯄꯥ ꯂꯩꯀꯥꯏ ꯇꯥꯗ꯭ꯔꯤꯉꯩ ꯈꯨꯜꯗꯨꯗ ꯆꯠꯂꯒ ꯇꯨꯃꯤꯟꯅ ꯋꯥ ꯂꯣꯏꯁꯤꯜꯍꯧꯁꯤ ꯃꯗꯨꯅ ꯍꯦꯟꯅ ꯏꯖꯠ ꯁꯣꯛꯏ ꯀꯣꯟꯅ ꯈꯪꯅꯔꯛꯄꯗꯨꯅ ꯑꯩꯈꯣꯏꯗ ꯁꯣꯛꯀꯗꯕ ꯏꯖꯠꯇꯣ ꯃꯃꯥ ꯅꯪꯗꯤ ꯈꯪꯗꯦ ꯑꯗꯨ ꯑꯣꯏꯔꯁꯨ ꯃꯥꯅꯗꯤ ꯉꯝꯍꯜꯂꯣꯏ ꯑꯄꯥꯝꯕꯁꯤ ꯐꯥꯎꯅꯔꯦ ꯍꯥꯏꯔꯁꯨ ꯑꯩꯈꯣꯏꯒꯤ ꯈꯨꯜꯒꯤ ꯆꯠꯅꯕꯤꯗ ꯑꯍꯜ ꯂꯃꯟ ꯍꯥꯏꯅ ꯁꯤꯡꯅꯔꯒ ꯃꯥꯡꯒꯣꯜ ꯀꯥꯔꯛꯂꯒ ꯂꯧꯅ ꯂꯩꯅꯕ ꯌꯥꯏꯅ ꯏꯃꯨꯡ ꯁꯥꯒꯩ ꯌꯣꯟꯕ ꯅꯆꯥꯅꯨꯄꯤ ꯁꯤꯜ ꯂꯥꯡꯕ ꯍꯩꯕꯤ ꯃꯅꯦ ꯅꯣꯏ ꯑꯅꯤ ꯑꯩꯅ ꯂꯦꯝꯅ ꯊꯥꯔꯣꯏ ꯉꯥꯏꯈꯣ ꯇꯞꯊꯈꯣ ꯃꯄꯥ ꯏꯕꯦꯝꯃ ꯆꯦꯜꯂꯤꯕ ꯅꯨꯄꯥ ꯃꯆꯥꯗꯨꯒꯤ ꯃꯑꯣꯡꯁꯨ ꯍꯥꯟꯅ ꯈꯪꯗꯣꯛꯈꯤꯁꯤ ꯃꯤꯔꯝ ꯈꯨꯟꯗ ꯂꯩꯕ ꯑꯉꯥꯡ ꯉꯥꯛꯇꯅꯤ ꯐꯤꯕꯝꯅ ꯇꯟꯖꯥꯅ ꯌꯥꯗꯕꯗꯒꯤ ꯆꯦꯟꯕ ꯆꯣꯡꯕ ꯑꯣꯏꯔꯝꯕꯁꯨ ꯌꯥꯏ ꯊꯤꯡꯒꯠꯇꯅ ꯀꯔꯤ ꯇꯧꯕ ꯌꯥꯕꯒꯦ ꯍꯥꯏꯕꯗꯣ ꯃꯨꯟꯅ ꯇꯥꯟꯅꯈꯤꯁꯤ ꯅꯍꯥꯟ ꯐꯠꯇ ꯅꯨꯡꯗ ꯊꯣꯛꯂꯒ ꯑꯩꯈꯣꯏꯗ ꯃꯥꯡꯖꯅꯤ ꯃꯄꯥ ꯃꯃꯥ ꯃꯤꯒꯤ ꯃꯃꯥꯡꯗ ꯏꯀꯥꯏꯒꯗꯣꯏ ꯁꯔꯨꯛ ꯁꯤꯈꯤꯕꯅ ꯐꯩꯅꯦ ꯃꯄꯥ ꯃꯤꯑꯣꯏ ꯃꯄꯣꯛꯅꯤ ꯅꯪ ꯑꯩꯉꯣꯟꯗ ꯇꯥꯛꯂꯝꯂꯒ ꯆꯠꯈꯤꯕꯁꯨ ꯅꯠꯇꯦ ꯏꯕꯦꯝꯃꯗꯣ ꯃꯅꯦꯗꯨꯁꯨ ꯁꯠ ꯂꯥꯛꯂꯒ ꯁꯠ ꯃꯥꯡꯈꯤꯕꯅꯤ ꯏꯆꯥꯗꯨ ꯄꯨꯈꯤꯕꯅꯤ ꯂꯥꯏꯒꯤ ꯊꯧꯏꯟꯁꯤꯟ ꯑꯣꯏꯒꯗꯣꯏꯅꯤ ꯃꯄꯥ ꯂꯩꯁꯦꯝꯕꯒꯤ ꯃꯄꯥ ꯇꯣꯝꯄꯣꯛꯀ ꯃꯃꯥ ꯊꯔꯣꯒꯗꯣ ꯁꯟꯒꯤ ꯗꯣꯂꯥꯏ ꯑꯃꯗ ꯇꯣꯡꯂꯒ ꯆꯦꯡ ꯍꯋꯥꯏ ꯑꯔꯩꯕ ꯈꯔ ꯄꯨꯔꯒ ꯃꯆꯥꯅꯨꯄꯥꯒꯤ ꯃꯅꯥꯛꯇ ꯂꯥꯛꯂꯤ ꯊꯥꯔꯣꯅ ꯇꯣꯝꯄꯣꯛꯇ ꯆꯦꯡ ꯍꯋꯥꯏꯁꯦ ꯄꯨꯕꯒꯤ ꯄꯨꯔꯛꯄ ꯈꯔ ꯌꯥꯝꯅ ꯄꯨꯔꯛꯂꯝꯗꯧꯕꯅꯤ ꯃꯄꯥ ꯊꯥ 2-3 ꯀꯣꯟꯅꯅꯕ
Mama, ꯌꯥꯝꯗꯅ ꯄꯨꯔꯛꯂꯤꯕꯁꯤ ꯐꯔꯤꯕꯅꯤ. ꯏꯁꯥꯒꯤ ꯃꯅꯥꯛꯇ ꯇꯣꯏꯅ ꯂꯥꯛꯄ ꯉꯝꯅꯕ ꯁꯤꯅ ꯐꯔꯦ. ꯇꯥꯗ, ꯃꯣꯏꯒꯤ ꯈꯨꯜꯗꯨꯕꯨ ꯌꯧꯒꯗꯕ ꯀꯌꯥ ꯌꯥꯝꯅ ꯋꯥꯠꯂꯤꯕꯒꯦ? ꯏꯕꯨꯡꯉꯣ, ꯅꯈꯣꯏꯕꯨ ꯈꯨꯜꯗꯨꯗ ꯑꯃꯨꯛꯇ ꯐꯥꯎꯕ ꯆꯠꯇ꯭ꯔꯤꯕ꯭ꯔꯥ? ꯇꯥꯗ, ꯍꯥꯟꯅ ꯆꯠꯂꯒꯕꯨ ꯇꯥꯗꯗ ꯌꯧꯒꯗꯕ ꯀꯌꯥ ꯋꯥꯠꯂꯤꯒꯦ ꯍꯪꯈꯤꯒꯗ꯭ꯔꯣ? ꯍꯣꯏꯅꯦ, ꯑꯗꯨꯁꯨ ꯑꯃꯨꯛ ꯆꯨꯝꯃꯤꯅꯦ. ꯄꯨꯡꯖꯥ ꯈꯣꯡꯀꯥꯞ ꯈꯔꯗ ꯉꯥꯏꯔꯦ. ꯃꯤꯠꯅ ꯀꯨꯞꯄꯗ ꯌꯧꯔꯅꯤꯗ. ꯇꯥꯗ, ꯃꯤꯠꯀ ꯎꯏꯁꯤꯜꯂꯒꯗꯤ ꯁꯟ ꯗꯣꯂꯥꯏꯁꯤ ꯊꯧꯕꯤꯔꯅꯨꯀꯣ. ꯏꯆꯥꯒꯤ ꯃꯅꯥꯛꯇ ꯌꯧꯅꯤꯡꯉꯤ ꯑꯩ. ꯀꯩꯝ ꯈꯜꯂꯨꯅꯨ ꯏꯅꯥꯎꯁꯤꯗꯤ. ꯇꯨꯔꯦꯜꯗ ꯊꯧꯊꯔꯁꯨ ꯇꯨꯔꯦꯜꯗ ꯇꯥꯎꯕ ꯉꯝꯕ ꯗꯣꯂꯥꯏꯅꯤ ꯑꯩꯒꯤꯁꯦ. ꯇꯥꯗ, ꯁꯟ ꯗꯣꯂꯥꯏ ꯊꯧꯕ ꯍꯩꯇ꯭ꯔꯁꯨ ꯍꯩꯇꯅ ꯁꯟ ꯗꯣꯂꯥꯏꯗꯣ ꯅꯆꯜ ꯊꯧꯖꯔꯛꯂꯣꯔꯥ? ꯃꯃꯥ, ꯁꯤꯔꯁꯨ ꯏꯆꯥꯒꯤ ꯃꯅꯥꯛꯇ ꯁꯤꯔꯨꯁꯤ. ꯂꯝꯕꯤ ꯂꯝꯈꯥꯡꯗ ꯁꯤꯕ ꯍꯥꯏꯕꯁꯦ ꯂꯝꯁꯤ ꯁꯤꯕ ꯀꯧꯏ. ꯇꯥꯗ, ꯑꯩ ꯈꯣꯡꯅ ꯏꯅꯔꯛꯂꯣꯔꯥ? ꯍꯣꯏ, ꯑꯩ ꯑꯗꯨꯝ ꯊꯧꯒꯦ. ꯁꯟ ꯗꯣꯂꯥꯏ ꯊꯧꯕ ꯅꯤꯄꯥꯗꯣ ꯅꯣꯛ ꯅꯣꯛꯇꯨꯅ ꯁꯟ ꯗꯣꯂꯥꯏꯗꯨ ꯊꯧꯔꯤ. ꯁꯣꯝꯗ ꯐꯩꯔꯦꯟꯖꯥꯎꯒꯤ ꯈꯨꯜꯒꯤ ꯈꯨꯖꯥꯁꯤꯡꯗꯣ ꯂꯩꯁꯦꯝꯕꯒꯤ ꯃꯅꯥꯛꯇ ꯂꯥꯛꯅꯔꯤ. ꯐꯩꯔꯦꯟꯖꯥꯎꯗꯤ ꯌꯥꯎꯔꯛꯇꯦ. ꯈꯨꯟꯒꯤ ꯑꯍꯜ ꯑꯃꯅ ꯂꯩꯁꯦꯝꯕꯗ, ꯏꯕꯨꯡꯉꯣ ꯑꯣꯖꯥ, ꯏꯕꯨꯡꯉꯣꯕꯨ ꯈꯨꯜꯁꯦ ꯊꯥꯗꯣꯛꯂꯒ ꯑꯃꯨꯛ ꯆꯠꯀꯗꯧꯔꯤꯕ꯭ꯔꯥ? ꯂꯩꯁꯦꯝꯕꯗꯨ ꯈꯨꯝꯐꯝ ꯈꯪꯗ꯭ꯔ ꯃꯥꯜꯂꯦ. ꯆꯅꯨꯗ ꯌꯦꯡꯂꯒ ꯇꯨꯃꯤꯟꯅ ꯂꯩ. ꯆꯅꯨꯅ ꯑꯍꯜꯗꯨꯗ, ꯈꯨꯔꯥ, ꯍꯣꯔꯦꯟ ꯑꯣꯖꯥ ꯂꯩꯁꯦꯝꯕꯒ ꯃꯨꯟꯅ ꯑꯃꯨꯛꯇ ꯇꯥꯟꯅꯖꯈꯤꯒꯦ. ꯑꯗꯨꯒ ꯍꯌꯦꯡ ꯑꯌꯨꯛ ꯃꯌꯥꯝꯒ ꯑꯃꯨꯛ ꯊꯦꯡꯅꯁꯤ. ꯃꯌꯥꯝ ꯅꯨꯡꯁꯥ ꯊꯤꯕꯤꯒꯅꯨ. ꯈꯨꯗꯤꯡꯃꯛ ꯂꯥꯏ ꯃꯥꯅ ꯁꯤꯟꯕꯤꯕ ꯑꯐꯕ ꯉꯥꯛꯇꯅꯤ. ꯂꯥꯏꯅꯕꯨ ꯐꯠꯇꯕ ꯂꯝꯕꯤꯗ ꯀꯩꯁꯨ ꯃꯈꯥ ꯇꯥꯅ ꯂꯝꯖꯤꯡꯕꯤꯔꯣꯏꯗ ꯃꯌꯥꯝ. ꯍꯅꯨꯕꯤ ꯑꯃꯅ ꯍꯥꯏꯔꯛꯂꯝꯃꯤ. ꯏꯁꯨꯒꯤ ꯋꯥꯁꯦ ꯇꯥꯕ ꯅꯨꯡꯉꯥꯏ. ꯑꯩꯈꯣꯏꯒꯤ ꯊꯃꯣꯏ ꯀꯥꯏꯍꯟꯕ ꯀꯥꯏꯍꯟꯗꯕ ꯏꯁꯨ ꯑꯅꯤꯒꯤ ꯐꯤꯔꯦꯞꯇ ꯂꯩꯔꯦ. ꯀꯅꯥꯅꯣ ꯑꯥꯗ ꯁꯟ ꯗꯣꯂꯥꯏꯗ ꯆꯪꯂꯛꯂꯤꯕ ꯃꯤꯁꯤꯡꯁꯦ? ꯁꯟ ꯗꯣꯂꯥꯏꯗꯒꯤ ꯇꯣꯡꯄꯣꯛꯀ ꯊꯔꯣꯒꯗꯨ ꯀꯨꯝꯊꯔꯛꯄꯒ ꯊꯔꯣꯗꯣ ꯏꯄꯥ ꯄꯥꯈꯠꯅ, ꯀꯅꯥ ꯀꯩꯗꯧꯕ ꯌꯥꯎꯔꯕꯖꯥꯠꯅꯣ? ꯏꯆꯥꯅ ꯀꯅꯥꯗ ꯀꯔꯤ ꯂꯥꯜꯂꯨꯔꯕꯖꯥꯠꯅꯣ? ꯊꯔꯣꯗꯣ ꯂꯩꯁꯦꯝꯕꯒꯤ ꯃꯅꯥꯛꯇ ꯄ꯭ꯔꯕꯞ ꯆꯪꯁꯤꯜꯂꯛꯏ. ꯏꯕꯨꯡꯉꯣ, ꯏꯆꯥꯅ ꯀꯅꯥꯗ ꯀꯔꯤ ꯂꯥꯜꯂꯨꯔꯦ? ꯂꯩꯁꯦꯝꯕꯅ ꯃꯄꯥꯗ ꯃꯤꯁꯤ ꯑꯃ ꯁꯠ ꯂꯥꯎꯅ ꯈꯠꯆꯤꯜꯂꯒ, ꯏꯃꯥ, ꯑꯩꯅ ꯏꯅꯥꯛꯇ ꯂꯦꯞꯄꯤꯕ ꯅꯨꯄꯤ ꯃꯆꯥꯁꯤꯗ ꯈꯨꯠ ꯁꯥꯡꯂꯨꯕꯒꯤ ꯈꯨꯜꯒꯤ ꯃꯤꯑꯣꯏꯁꯤꯡꯁꯤꯅ ꯑꯩꯕꯨ ꯅꯨꯄꯤꯁꯤꯗ ꯀꯩꯅꯥ ꯀꯠꯀꯅꯤꯅ ꯇꯧꯕꯤꯔꯤꯕ. ꯆꯅꯨꯗꯤ ꯂꯩꯁꯦꯝꯕꯗ ꯏꯉꯛꯉꯛꯅ ꯌꯦꯡꯂꯤ. ꯃꯌꯥꯝꯗ ꯋꯥ ꯅꯣꯛꯂꯤ. ꯊꯔꯣꯗꯤ ꯃꯌꯥꯝꯅ ꯅꯣꯛꯄꯗꯨꯗ ꯑꯃꯨꯛꯀ ꯍꯦꯟꯅ ꯄꯥꯈꯠꯈ꯭ꯔꯤ. ꯇꯣꯝꯄꯣꯛꯅ, ꯐꯔꯦꯗ ꯑꯗꯨꯗꯤ. ꯑꯁꯨꯛ ꯐꯖꯈ꯭ꯔꯕꯤ ꯂꯩꯁꯥꯕꯤ ꯃꯆꯥꯁꯤꯗ ꯃꯈꯨꯠ ꯁꯥꯡꯂꯨꯔꯤꯕ ꯏꯆꯥ ꯅꯨꯄꯥꯁꯦ ꯌꯥꯝ ꯊꯨꯅ ꯀꯩꯅꯥ ꯀꯠꯍꯧꯔꯁꯤ. ꯈꯨꯔꯨꯝꯖꯔꯤ ꯏꯃꯥ, ꯕꯥꯖꯤ. ꯏꯃꯥ, ꯇꯥ ꯂꯩꯁꯦꯝꯕꯅ ꯍꯥꯏꯔꯤꯕꯁꯦ ꯐꯥꯒꯤ ꯇꯧꯔꯤꯅꯤ ꯏꯃꯥꯗ. ꯃꯥꯡꯗ ꯂꯦꯡꯁꯤꯟꯕꯤꯔꯤꯕ ꯃꯤꯌꯥꯝꯁꯤꯡꯁꯦ ꯈꯨꯟꯖꯥ ꯉꯥꯛꯇꯅꯤ. ꯑꯗꯨꯒ ꯑꯩꯅ ꯍꯥꯏꯗꯤ ꯀꯩꯅꯣ ꯍꯥꯏ ꯏꯕꯦꯝꯃ? ꯅꯪꯅ ꯅꯈꯨꯠ ꯁꯥꯡꯂꯨꯔꯤꯔ ꯏꯆꯥ ꯅꯨꯄꯥꯗ? ꯇꯥ ꯂꯩꯁꯦꯝꯕ, ꯑꯩ ꯏꯃꯨꯡꯗ ꯊꯨꯅ ꯑꯃꯨꯛꯇ ꯆꯪꯍꯧꯔꯒꯦ. ꯃꯌꯥꯝ, ꯑꯩ ꯏꯃꯨꯡꯗ ꯆꯪꯉꯦꯀꯣ. ꯁꯣꯝꯗ ꯆꯅꯨꯒꯤ ꯃꯄꯥ ꯃꯣꯏꯔꯥꯡꯒ ꯑꯉꯧꯕꯤꯒꯗꯣ ꯐꯩꯔꯦꯟꯖꯥꯎꯒꯤ ꯌꯨꯝꯗ ꯐꯩꯔꯦꯟꯖꯥꯎꯒꯤ ꯅꯨꯄꯤ ꯇꯊꯣꯠꯄꯤꯒ ꯂꯥꯎꯅꯔꯤ. ꯃꯣꯏꯔꯥꯡꯅ ꯇꯊꯣꯠꯄꯤꯗ, ꯇꯊꯣꯠꯄꯤ, ꯅꯪꯒꯤ ꯋꯥꯗꯣ ꯑꯩꯅ ꯇꯥꯅꯤꯡꯗꯦꯅꯦ. ꯅꯪꯒꯤ ꯅꯆꯤꯜ ꯑꯃ ꯄꯥꯜꯂꯤꯅ ꯈꯣꯟꯖꯦꯜ ꯊꯣꯛꯑꯦꯅ. ꯃꯤꯅ ꯉꯥꯡꯕ ꯇꯥꯗꯈꯩ ꯄꯪꯂꯥꯎꯗ ꯂꯥꯎꯕꯗꯣ ꯑꯩꯉꯣꯟꯗ ꯇꯧꯒꯅꯨꯅꯦ. ꯑꯩꯅ ꯅꯥ ꯇꯥꯗ꯭ꯔꯒꯕꯨ ꯇꯥꯆꯧꯅ ꯂꯥꯎꯔꯤꯗꯣ ꯇꯥꯔꯝꯒꯗ꯭ꯔꯣ? ꯅꯁꯥꯒꯤ ꯅꯔꯣꯝꯗꯣꯝ ꯋꯥꯈꯜꯂꯣꯟꯗ ꯍꯤꯡꯕ ꯉꯝꯗꯕ, ꯃꯤꯇꯧꯗ ꯇꯝꯃꯒ ꯍꯤꯡꯕ. ꯑꯩꯅ ꯃꯐꯝꯁꯤꯗ ꯆꯍꯤ 90 ꯂꯩꯔꯛꯄꯁꯦ ꯅꯣꯡꯃꯇ ꯂꯥꯛꯇ꯭ꯔꯒ ꯃꯆꯥꯅꯨꯄꯤꯁꯦ ꯑꯩꯅ ꯍꯨꯔꯥꯜꯂꯀꯥꯟ ꯑꯩ ꯊꯤꯖꯔꯛ ꯁꯥꯔꯤꯌꯦ. ꯐꯩꯔꯦꯟ, ꯇꯊꯣꯠꯄꯤ, ꯋꯥꯗꯨ ꯇꯞꯅ ꯉꯥꯡꯉꯨ. ꯌꯦꯡꯒꯣꯟꯗ ꯌꯦꯟ ꯈꯔ ꯂꯣꯏꯔꯤꯕꯁꯦ ꯈꯪꯗꯅ ꯂꯣꯏꯅ ꯁꯤꯕ ꯇꯥꯔꯦ. ꯃꯥꯡꯒꯣꯜꯗ ꯁꯦꯝꯕ꯭ꯔꯥꯡ ꯈꯔ ꯃꯒꯣꯜ ꯁꯥꯖꯕ ꯍꯧꯕꯗ ꯉꯥꯏꯔꯤꯕꯁꯦ ꯂꯣꯏꯅ ꯄꯥꯏꯊꯣꯛꯈ꯭ꯔꯦ. ꯏꯍꯦ, ꯍꯧꯗꯣꯡ ꯃꯆꯥꯁꯤꯗꯤ ꯋꯥꯟꯊꯈ꯭ꯔ ꯃꯥꯜꯂꯤꯗꯅ. ꯃꯣꯏꯔꯥꯡꯒꯤ ꯅꯨꯄꯤ ꯑꯉꯧꯕꯤꯗꯤ ꯐꯩꯔꯦꯟꯖꯥꯎꯗ ꯌꯦꯡꯂꯒ ꯅꯣꯛꯂꯤ. ꯃꯣꯏꯔꯥꯡꯅ, ꯐꯩꯔꯦꯟꯖꯥꯎ, ꯏꯕꯦꯝꯃꯗꯣ ꯀꯅꯥꯒꯤꯗ ꯂꯩꯌꯦꯕ? ꯍꯧꯖꯤꯛ ꯉꯥꯏꯍꯥꯛꯇ ꯆꯠꯂꯒ ꯎꯅꯔꯨꯁꯤ, ꯋꯥꯔꯤ ꯁꯥꯔꯨꯁꯤ. ꯌꯨꯝꯗ ꯄꯨꯕ ꯌꯥꯔꯗꯤ ꯄꯨꯈ꯭ꯔꯒꯦ. ꯃꯔꯝꯗꯤ ꯂꯩꯀꯥꯏꯗ ꯈꯪꯅꯔꯛꯇ꯭ꯔꯤꯉꯩꯁꯤꯗ ꯋꯥꯁꯤ ꯂꯣꯏꯁꯤꯟꯁꯤ. ꯇꯥꯆꯧꯅ ꯑꯗꯨꯛ ꯌꯥꯝꯅ ꯏꯖꯠ ꯂꯩꯅ ꯍꯤꯡꯅꯤꯡꯂꯗꯤ ꯀꯔꯤꯒꯤ ꯅꯆꯥꯅꯨꯄꯤ ꯄꯣꯛꯏꯅꯣ? ꯅꯨꯄꯤ ꯑꯩꯈꯣꯏꯗꯤ ꯁꯦꯜ ꯄꯥꯏꯕ, ꯏꯖꯠ ꯂꯩꯅ ꯍꯤꯡꯕ ꯄꯥꯝꯖꯕ, ꯃꯤꯇꯧ ꯇꯝꯕ ꯅꯣꯏꯒꯤ ꯏꯖꯠ ꯌꯥꯝ ꯌꯣꯟꯕꯅꯤ. ꯑꯩꯅ ꯏꯃꯥ ꯕꯥꯖꯤꯒꯤ ꯏꯖꯠ ꯌꯣꯜꯂꯦ, ꯏꯕꯦꯝꯃꯅ ꯅꯪꯒꯤ ꯏꯖꯠ ꯌꯣꯜꯂꯦ. ꯑꯗꯨꯅ ꯃꯊꯪꯗ ꯅꯆꯥꯅꯨꯄꯥ ꯊꯔꯣꯏ ꯃꯥꯟꯕ ꯑꯃ ꯂꯩꯕꯗꯣ ꯅꯨꯄꯤ ꯊꯤꯍꯜꯂꯨꯅꯨ. ꯅꯨꯄꯤ ꯑꯃꯨꯛ ꯄꯣꯛꯂꯛꯂꯒ ꯅꯆꯥꯅꯨꯄꯥꯒꯤ ꯏꯖꯠ ꯑꯃꯨꯛ ꯌꯣꯟꯕꯤꯅꯤ. ꯏꯃꯨꯡꯗꯒꯤ ꯐꯩꯔꯦꯟꯖꯥꯎꯒꯤ ꯃꯆꯥꯅꯤꯄꯥꯅ ꯇꯞꯅ, ꯏꯃꯥ, ꯊꯔꯣꯏ ꯆꯥꯅꯤꯡꯉꯤ. ꯏꯕꯨꯡꯉꯣ, ꯅꯪ ꯊꯔꯣꯏ ꯆꯥꯅꯤꯡꯉꯤ ꯍꯥꯏꯕ ꯅꯠꯇ꯭ꯔꯣ? ꯃꯄꯥꯜꯗꯅꯦ ꯂꯥꯏ ꯊꯔꯣꯏ ꯃꯥꯟꯕ ꯑꯃ ꯐꯝꯃꯤ. ꯃꯁꯤ ꯆꯥꯅꯤꯡꯕ꯭ꯔꯥ ꯌꯦꯡꯉꯨ ꯂꯥꯎ.
Moirangdo angobida sauna yengli angobidi machalda fi khumaga nokpa khangli Phairen Jauna Mama nang si isa wangthok na langkrida Yumda lakwa mi tokro Laklibase nabungni ne Mapa ibung ni haibagi wane Chahidi nang na uda kay halamni Nang sunakokto amukta nalo Sam hauribra yengo Angobina Tharo Ibi magi manakta chatluraga Aphabana karino Kari tausigedo wari sarusi Phairen Jaugi masani pado mamit noiraga thogli aduga mapad Baji kana no moina Karino ibungo ngasaidagi aikhoina ngangnaribasi amata tahaudrabo Karino haisibo baji Aidi ngasai kai tari khonjal sidi Imagi khonjalga yengonda laiba yen singsina khongbaga Yena khada laiba kanga singsina khongbasi khaktarba Adona magi khonjal di karambano Lauksin bangambro nang haibungo Baji aidi amuktada khonjal ahum pulap khongjin base lauksin phangkhangdi Ta third pina Hey nang su tharoi malaga swaidane wayam na nganglaklan thuna changkho Karino ima Yomda laklise kanano karino hana take di hydradana mi laklisida panglauda laushridu Nate mangda family halani sigi khonjal bo aidi ngasaidagi su abu tadrine Phairen Jauna Ibungo namagi mabunga nanegani Oh adudi imana ngasai makai kanga dangna khongi sidi maram ledana Aidi mama ne kaido masakaje haujakta khangi Ado mama aikhoi imagi mapam sibu kari lamda lege Phairen Jauna Wathi ngangkhri da masigi ngangsa Mina targa ahal lamana takwi tambidaba mankini ne Karino baje iman taksu taktana Moirang diwa ngangkhidre angobina Ibungo noi ki mahi tamba ozadagi manakta amukta chatlusi Phairen Jau nang su chatpa yausi ta thotpi nang ai hak lehaukhidra Inama ai salakadoini Natrabadi isa imaudo kanbinaba kanamata lairo hingsaba ma yauri Moirang duwa ngangde Tathotpigi masanupagi matungda inakre Phairen Jau tathotpi loina inakre Numidang waini Moirang do laisembada amuk sauri Moirang na haina sing Wakhal laksing dainaraba ngaktani noin Ahal laman sulay Wakhal kita khantade haiwanida Laisembagi mapatompok na Noi ani ahal sina haise munna ta Saufam thokpadoni napana saurisi Noi ani khangnabada thingwasu nate Sagai gi izat haiba amasu leiri maduni napana hairibasi noi anida Moirang na chanuda Ibema nangso thusu thumankre sat launa sakhi sat launa hekta jelam Noi ani bo nushinabai matamga phangkhibro haiba Naisembadi wa khumde chanuna Baji tali sembase pukjal yamna sengi Magi kathokpase ayamna kali Chanuna ahal singduda laisembagi wari Ahal singdo laisembada tumin na yingnaram Chanu su makhut masa hai haiduna khadang induna kana nomni Laisembagi mama tharona Ibungo ibema ai noi ani da wa haige Ta da su ai ki wafamse yabibra amukta yengbi Ai ga mapaga ta dagi yomda mangwal kajarake Aduga aada lohonglasi Phairen Jauna Ibai Moirang na masak thokpa pamlagadi isalgi wafam sisu yai Maramdi angang ani sina chen songjari si ngarang tani haijariba Angang ani su soide ahal namal singi su soyaloisi Tathotpina Angang ani giningba thongba thongdaba Taso giningba thongaga loire kaino Lekai khulgi sanabi ngak na hinglaga loire kaino Moirang Hai ibema nang adu hainune Aina ngasi phawba kanagi nupi angang loina leinabada kanada kari ayatpa pikhigei ahal laman singi apama kharasu tau haiba sikhaki wani Ado hojikti angang ani ki apama su thungle tasogi apama su phangnaba chelaga kok luhong thoklo sida walore Angobina moi mapa Moirang nang na kanagi misang amuk changdei ba mama Papa ai kanagi sumi sang loi Angang ani na senja songjaraga ai khoi ama ichau sawna leiraga luhong khongdong bidaba haibase ai khoi gi khul khaki oinati lekai khul gi satnabi wa ngak le hairaga su atopa singnadi puksil yamna pikna urani maramdi chen chongna ba haibase su ai khoi gi satnabi oiraktabadi natte dana miram gi midau tamba sunate mafam kharada
haina singnaraga luhong khongdongba khul kaya su leiri mafam kharadana khangna janaraga chen chongba adumaksu yauri phairen jauna angaubida isegi wafam se phajai he ibai aigi wakhandadi angang ani se phajana lemna luhong thopiba masini aigi oibu wakhalon haibu leisembagi mama tharona isegi amadi taadagi wakhalon se aidi yakhraban haujikti nupi mapagi ngaiba tare tada tongpokna aisu ahangi wakhalsi haujikti isa ibemasu imau oirabanina imaugi mapasu ibai kaujarage ibai ai hekta bakthajare khurumjari ibai chanu leisembada mamon nokne yeng phairen jawgi masani padasu ahal singda koini yenglaga nokli moirang iya nupagi mapa asisu singkhreda aise saudana ba hekta thuna thimjilaini fare mayamgi wakhalon haibasi ajumbagi kholaung itomtagi phirepka mayamgi phirepkadi miyamgi phirepna asumba oigadoin adubu khul asigi mahai tamlibasing asina kamdauba leisembana baji ibani di khulsida amu halakhige khali matam khara luhong khungdongbagi yum kai semjinbagi khulda leiraga mafamsida ayamba matamda leige khali ado chanuna kari khali haibudasu ibani khanakhige baji nangna yabaduni aina hoi haige dawri base oza leisemba nangi khuya khada hinglabani aise moirang o sigi thaksi yobuna oire noi anina khawang poijel chelise mayamda punna nokmine nongmanini matungni leisemba chanu amadi ahal lamalsingdo mayumda hannanaba thongnarakpa mikupni khulgi miyamdo chanuga leisembagada angamba chana thaknaba pochai hapiram khulgi miyoi amana leisembaga chanugada oza leisemba oza chanu nungai yai phana nadi ektana panbu oyuko noi ani ahal amana noi ani nongmo phadoksu lairaba khulsida koiro uko aikhoibu kawganuko khura oza leisembaga aigana leigadaba yumse mirang thuhalamgano chakhum amaga tapthabiramo khunja singdu chanugi wahaidu tabada harau mathoi kana phanpha chongni khudai phurit atiyada langkhani phairen jaw mutai manawdu thamoi piana mapi dai thogli tha amagi matongni nongma namidang wairam ama phairen jawgi khundani dolai amadagi miyoi mari khak kumtharai khunja amadi miyoi maridu ubada yam harauna moi marigi mang thana ho aikhoigi oja anidu halakle cheng hawai ising maising puthoknaraklo mahai loisang sanaba uwa yumthak kupnaba I charu hodoknaraklo nahadu khungi lambi lamyai duda leisemba chanu topok amadi tharogi mang thana law dunu chali khunja singsu lambi romda hotana chenthoknari khunja singsu moi marigi tungda huptuna law dunu chali sanuna leisembada aigi ipuroi base ngasidi ningthau erami aduga nangna ningthaugi nupi oirami tongpokna tharoda aduga namaga napagana ningthaugi mamaga mapaga isa imau afaba phangbagi mahai yanjare ngasidi mapa makhoi marido khunja singna yamna harauta yamna opiram athuba matamda mi kaya changadaba mahai loisang asoba amasu khunja singna saram asumna leisembaga chanugana khun adubo lausung leiba afaba mahirai kaya miyoi kaya puthoktuna afaba khungang ama ohenduna nungsi janana laimina khirami leisemba chanu amadi tongpoka tharogasu macha mamogi manakta nungaina lekhiram